ꯅꯥꯒꯥꯒꯤ ꯀꯟꯁꯇꯤꯇ꯭ꯌꯨꯁꯟ ꯑꯃꯁꯨꯡ ꯇꯣꯉꯥꯟꯕ ꯐ꯭ꯂꯦꯒꯀꯤ ꯏꯁꯨ ꯌꯥꯁꯤꯟꯅꯕ ꯇꯧꯔꯣꯏ, ꯆꯤꯌꯥꯔꯃꯦꯟ ꯀ꯭ꯌꯨ ꯇꯨꯀꯨ꯫ ꯆꯌꯦꯠꯅꯔꯤꯕ ꯅꯥꯒꯥ ꯄꯤꯁ ꯄ꯭ꯔꯣꯁꯦꯁ ꯑꯁꯤꯒꯤ ꯃꯇꯥꯡꯗ ꯅꯥꯒꯥꯂꯦꯟ ꯒꯣꯚꯔꯟꯃꯦꯟꯠꯅ ꯁꯤꯟꯗꯨꯅ ꯑꯣꯛꯇꯣꯕꯔ 15ꯗ ꯁꯤꯚꯤꯜ ꯁꯣꯁꯥꯏꯇꯤ ꯑꯃꯁꯨꯡ ꯒ꯭ꯔꯨꯞ ꯑꯃꯁꯨꯡ ꯑꯇꯩ ꯁ꯭ꯇꯦꯛꯍꯣꯜꯗꯔꯁꯤꯡ ꯌꯥꯎꯅ ꯄꯥꯡꯊꯣꯛꯀꯗꯕ ꯀ꯭ꯔꯨꯁꯤꯌꯦꯜ ꯀꯟꯁꯜꯇꯦꯇꯤꯚ ꯃꯤꯇꯤꯡꯒꯤ ꯃꯥꯡꯑꯣꯏꯅꯅ NSCN-IMꯒꯤ ꯃꯥꯏꯀꯩꯗꯒꯤ ꯅꯥꯒꯥ ꯄꯤꯁ ꯗꯤꯜ ꯑꯁꯤꯒꯤ ꯃꯇꯥꯡꯗ ꯑꯔꯣꯏꯕ ꯁꯣꯂꯨꯁꯟ ꯑꯃ ꯄꯨꯔꯛꯅꯕꯒꯤ ꯇꯥꯡꯀꯛ ꯌꯧꯔꯛꯂꯕꯁꯨ, ꯅꯥꯒꯥꯒꯤ ꯇꯣꯉꯥꯟꯕ ꯐ꯭ꯂꯦꯒ ꯑꯃꯁꯨꯡ ꯀꯟꯁꯇꯤꯇ꯭ꯌꯨꯁꯟꯒꯤ ꯃꯇꯥꯡꯗ ꯌꯥꯅꯗꯕ ꯂꯩꯔꯤꯕ ꯑꯁꯤꯅ ꯂꯨꯞ ꯑꯁꯤꯒꯤ ꯃꯥꯏꯀꯩꯗꯒꯤꯗꯤ ꯑꯀꯟꯕ ꯐꯤꯔꯦꯞ ꯂꯧꯕ ꯅꯠꯇꯅ ꯑꯇꯣꯞꯄ ꯐꯤꯔꯦꯞ ꯂꯩꯇꯦ ꯍꯥꯏꯅ ꯅꯧꯍꯧꯅꯅ ꯐꯣꯡꯗꯣꯛꯈ꯭ꯔꯦ꯫ ꯅꯥꯒꯥꯂꯦꯟꯗ ꯏꯪ 2018ꯗ ꯆꯤꯐ ꯅꯦꯐ꯭ꯌꯨ ꯔꯤꯑꯣꯒꯤ ꯒꯣꯚꯔꯟꯃꯦꯟꯠ ꯂꯥꯛꯈ꯭ꯔꯕ ꯃꯇꯨꯡꯗ ꯑꯁꯤꯒꯨꯝꯕ ꯀꯟꯁꯜꯇꯦꯇꯤꯚ ꯃꯤꯇꯤꯡ ꯑꯁꯤ ꯏꯍꯥꯟ ꯍꯥꯟꯕ ꯑꯣꯏꯅ ꯄꯥꯡꯊꯣꯛꯄꯅꯤ꯫ ꯃꯤꯐꯝ ꯑꯁꯤꯒ ꯃꯔꯤ ꯂꯩꯅꯅ NSCN-IMꯒꯤ ꯆꯤꯌꯥꯔꯃꯦꯟ ꯀ꯭ꯌꯨ ꯇꯨꯀꯨꯅ ꯍꯥꯏꯈꯤꯕꯗ, ꯅꯥꯒꯥꯁꯤꯡꯒꯤ ꯐ꯭ꯂꯦꯒ ꯑꯃꯁꯨꯡ ꯀꯟꯁꯇꯤꯇ꯭ꯌꯨꯁꯟꯒꯤ ꯋꯥꯐꯝ ꯑꯁꯤ ꯀꯩꯗꯧꯅꯨꯡꯗ ꯌꯥꯁꯤꯟꯅꯕ ꯇꯧꯔꯣꯏ꯫ ꯅꯥꯒꯥ ꯃꯤꯌꯥꯝꯒꯤ ꯑꯣꯏꯅ ꯏꯁꯨ ꯑꯅꯤ ꯑꯁꯤ ꯃꯇꯝ ꯈꯨꯗꯤꯡꯃꯛꯇ ꯂꯦꯞꯀꯅꯤ꯫ ꯏꯁꯨ ꯑꯅꯤ ꯑꯁꯤ ꯑꯩꯈꯣꯏꯒꯤ ꯄꯣꯂꯤꯇꯤꯀꯦꯜ ꯏꯁꯨ ꯑꯃꯁꯨꯡ ꯅꯦꯁꯅꯦꯜ ꯔꯥꯏꯠꯀꯤ ꯁꯤꯝꯕꯣꯜ ꯑꯣꯏꯔꯤꯕꯅꯤ꯫ ꯒꯣꯚꯔꯟꯃꯦꯟꯠ ꯑꯣꯐ ꯏꯟꯗꯤꯌꯥꯒꯤ ꯃꯥꯏꯀꯩꯗꯒꯤꯁꯨ ꯅꯥꯒꯥ ꯃꯤꯌꯥꯝꯒꯤ ꯄꯣꯂꯤꯇꯤꯀꯦꯜꯒꯤ ꯃꯔꯨꯑꯣꯏꯕ ꯏꯁꯨ ꯑꯁꯤ ꯈꯪꯂꯤꯕꯅꯤ ꯍꯥꯏꯔꯗꯨꯅ, ꯐꯥꯏꯅꯦꯜ ꯑꯦꯒ꯭ꯔꯤꯃꯦꯟꯠ ꯑꯁꯤꯒꯤ ꯁꯔꯨꯛ ꯑꯃ ꯑꯣꯏꯅ ꯃꯁꯤꯒꯤ ꯃꯇꯥꯡꯗ ꯑꯣꯐꯤꯁꯤꯌꯦꯜ ꯔꯤꯀꯣꯒꯅꯤꯁꯟ ꯄꯤꯕꯒꯤ ꯃꯇꯥꯡꯗ ꯑꯋꯥꯕ ꯂꯩꯔꯤ꯫ ꯀꯔꯤꯒꯨꯝꯕ ꯏꯟꯗꯤꯌꯥꯒꯤ ꯃꯥꯏꯀꯩꯗꯒꯤ ꯏꯁꯨ ꯑꯅꯤ ꯑꯁꯤ ꯊꯩꯗꯣꯛꯈꯤꯕ ꯇꯥꯔꯕꯗꯤ, ꯏꯟꯗꯣ ꯅꯥꯒꯥ ꯄꯣꯂꯤꯇꯤꯀꯦꯜ ꯇꯣꯛ ꯑꯁꯤ ꯑꯀꯥꯏꯕ ꯊꯣꯛꯍꯟꯒꯅꯤ꯫ ꯂꯣꯏꯅꯅ NSCN-IMꯒꯤ ꯃꯥꯏꯀꯩꯗꯒꯤꯗꯤ ꯃꯁꯤꯒꯤ ꯃꯇꯥꯡꯗ ꯑꯀꯟꯕ ꯐꯤꯔꯦꯞ ꯂꯧꯔꯛꯄ ꯅꯠꯇꯅ ꯑꯇꯣꯞꯄ ꯂꯝꯕꯤ ꯂꯩꯇꯦ꯫ ꯑꯩꯈꯣꯏꯅ ꯃꯆꯦꯠ ꯃꯀꯥꯏ ꯑꯣꯏꯕ ꯁꯣꯂꯨꯁꯟ ꯄꯨꯔꯛꯄꯒꯤ ꯋꯥꯐꯝ ꯌꯥꯕ ꯉꯝꯂꯣꯏ꯫ ꯅꯥꯒꯥ ꯂꯥꯈ 3 ꯔꯣꯝꯅ ꯅꯥꯒꯥꯒꯤ ꯍꯤꯁꯇ꯭ꯔꯤ ꯑꯃꯁꯨꯡ ꯄꯣꯂꯤꯇꯤꯀꯦꯜ ꯔꯥꯏꯠꯁꯤꯡꯒꯤꯗꯃꯛ ꯊꯋꯥꯏ ꯀꯠꯈꯤꯕ ꯑꯗꯨꯒꯤ ꯃꯥꯌꯣꯛꯇ ꯃꯈꯣꯏꯅ ꯊꯕꯛ ꯇꯧꯕ ꯍꯥꯏꯕꯁꯤ ꯃꯤꯌꯥꯝꯅ ꯃꯈꯣꯏꯕꯨ ꯌꯥꯝꯅ ꯇꯨꯀꯠꯆꯅ ꯂꯧꯒꯅꯤ ꯍꯥꯏꯔꯤ꯫ ꯄꯟꯕ ꯌꯥꯕꯗꯤ, ꯏꯟꯗꯤꯌꯥ ꯒꯣꯚꯔꯟꯃꯦꯟꯠꯀꯤ ꯃꯥꯏꯀꯩꯗꯒꯤꯗꯤ ꯅꯥꯒꯥ ꯀꯟꯁꯇꯤꯇ꯭ꯌꯨꯁꯟ ꯑꯃꯁꯨꯡ ꯐ꯭ꯂꯦꯒꯀꯤ ꯋꯥꯐꯝ ꯑꯁꯤ ꯀꯌꯥꯔꯛ ꯍꯟꯅ ꯔꯤꯖꯦꯛ ꯇꯧꯈ꯭ꯔꯕꯅꯤ꯫ ꯂꯣꯏꯅꯅ NSCN-IM ꯌꯥꯎꯗ꯭ꯔꯕꯁꯨ ꯅꯥꯒꯥꯒꯤ ꯇꯣꯉꯥꯟ ꯇꯣꯉꯥꯟꯕ ꯔꯤꯕꯦꯜ ꯒ꯭ꯔꯨꯞꯁꯤꯡ ꯑꯃꯁꯨꯡ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯂꯣꯏꯅꯅ ꯅꯥꯒꯥ ꯄꯤꯁ ꯑꯦꯀꯣꯔꯗ ꯁꯥꯏꯟ ꯇꯧꯔꯒꯅꯤ ꯍꯥꯏꯅ ꯂꯥꯎꯊꯣꯛꯈ꯭ꯔꯕꯅꯤ꯫ ꯑꯗꯨꯒ ꯑꯇꯣꯞꯄ ꯄꯥꯎ ꯑꯃꯅ, ꯎꯠꯇꯔ ꯄ꯭ꯔꯗꯦꯁꯀꯤ ꯇꯣꯉꯥꯟ ꯇꯣꯉꯥꯟꯕ ꯃꯐꯝꯗ ꯆꯍꯤ ꯅꯧꯔꯤꯕ ꯔꯦꯞ ꯚꯤꯛꯇꯤꯝ ꯑꯅꯤ ꯅꯤꯡꯕ ꯀꯥꯏꯕꯗꯒꯤ ꯁꯨꯁꯥꯏꯗ ꯇꯧꯗꯨꯅ ꯁꯤꯖꯈ꯭ꯔꯦ꯫ ꯔꯦꯞꯀꯤ ꯋꯥꯊꯣꯛ ꯑꯣꯏꯔꯕ ꯎꯠꯇꯔ ꯄ꯭ꯔꯗꯦꯁꯀꯤ ꯇꯣꯉꯥꯟ ꯇꯣꯉꯥꯟꯕ ꯃꯐꯝ ꯑꯅꯤꯗ ꯌꯥꯝꯅ ꯊꯥꯖꯗꯅ ꯊꯣꯛꯄ ꯊꯧꯗꯣꯛ ꯑꯃ ꯑꯣꯏꯅ ꯆꯍꯤ ꯌꯥꯝꯅ ꯅꯧꯔꯤꯕ ꯔꯦꯞ ꯚꯤꯛꯇꯤꯝ ꯑꯅꯤ ꯅꯤꯡꯕ ꯀꯥꯏꯕꯅ ꯃꯔꯝ ꯑꯣꯏꯗꯨꯅ ꯁꯨꯁꯥꯏꯗ ꯇꯧꯔꯒ ꯁꯤꯖꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯑꯍꯥꯟꯕꯒꯤ ꯊꯧꯗꯣꯛ ꯑꯁꯤꯅ ꯁ꯭ꯇꯦꯠ ꯀꯦꯄꯤꯇꯦꯜ ꯂꯈꯅꯧꯗꯒꯤ ꯀꯤꯂꯣꯃꯤꯇꯔ 237 ꯂꯣꯝ ꯆꯠꯂꯒ ꯂꯩꯕ ꯆꯤꯇ꯭ꯔꯀꯨꯠ ꯗꯤꯁꯇ꯭ꯔꯤꯛꯀꯤ ꯈꯨꯜ ꯑꯃꯗ ꯊꯣꯛꯈꯤꯕꯅꯤ꯫ ꯃꯁꯥꯒꯤ ꯆꯍꯤ 14 ꯈꯛꯇ ꯉꯥꯏꯔꯤꯕ ꯗꯂꯤꯠ ꯅꯨꯄꯤ ꯃꯆꯥ ꯑꯁꯤ ꯉꯔꯥꯡ ꯅꯨꯃꯤꯗꯥꯡ ꯃꯁꯥꯃꯛꯀꯤ ꯃꯌꯨꯝꯗ ꯊꯧꯔꯤ ꯌꯥꯜꯂꯒ ꯁꯤꯔꯝꯂꯦ ꯍꯥꯏꯅ ꯏꯃꯨꯡ ꯃꯅꯨꯡꯅ ꯄꯥꯎ ꯄꯤꯔꯛꯄꯗꯒꯤ ꯄꯨꯂꯤꯁꯀꯤ ꯇꯤꯝ ꯑꯃ ꯆꯪꯁꯤꯟꯗꯨꯅ ꯂꯧꯊꯔꯒ ꯉꯁꯤ ꯄꯣꯁꯠꯃꯣꯔꯇꯦꯝ ꯇꯧꯈ꯭ꯔꯦ ꯍꯥꯏꯅ ꯆꯤꯇ꯭ꯔꯀꯨꯠ ꯔꯦꯟꯖ ꯄꯨꯕ ꯄꯨꯂꯤꯁꯀꯤ IGP ꯀꯦ ꯁꯇ꯭ꯌꯅꯥꯔꯥꯌꯟꯅ ꯐꯣꯡꯗꯣꯛꯈ꯭ꯔꯦ꯫ ꯅꯨꯄꯤ ꯃꯆꯥ ꯑꯁꯤ ꯍꯧꯈꯤꯕ ꯑꯣꯛꯇꯣꯕꯔ 8ꯗ ꯈꯨꯟꯒ ꯅꯛꯅꯅ ꯂꯩꯕ ꯎꯃꯪ ꯑꯃꯗ ꯃꯈꯣꯡ ꯍꯥꯝꯕ ꯆꯪꯕꯗ ꯃꯤꯑꯣꯏ ꯑꯍꯨꯝꯅ ꯅꯝꯗꯨꯅ ꯐꯥꯔꯒ ꯒꯦꯡ ꯔꯦꯞ ꯇꯧꯔꯕ ꯃꯇꯨꯡ ꯃꯈꯣꯡ ꯃꯈꯨꯠ ꯑꯅꯤꯃꯛ ꯄꯨꯟꯁꯤꯜꯂꯒ ꯍꯨꯟꯗꯣꯛꯂꯝꯕꯒꯤ ꯃꯇꯥꯡꯗ ꯄꯨꯂꯤꯁꯅ ꯀꯦꯁ ꯂꯧꯈꯠꯈꯤꯕꯒ ꯂꯣꯏꯅꯅ ꯄꯨꯂꯤꯁꯀꯤ ꯏꯟꯀ꯭ꯋꯥꯏꯔꯤꯗ ꯆꯦꯟꯅꯕ ꯃꯤꯑꯣꯏ ꯑꯃ ꯐꯥꯕ ꯉꯝꯈ꯭ꯔꯦ꯫ ꯑꯦꯀ꯭ꯌꯨꯁ ꯑꯁꯤꯒ ꯂꯣꯏꯅꯕ ꯑꯇꯣꯞꯄ ꯃꯤꯑꯣꯏ ꯑꯅꯤ ꯑꯃꯁꯨ ꯐꯥꯅꯕ ꯀꯣꯏꯊꯤ ꯊꯤꯔꯤ꯫ ꯊꯧꯔꯤꯅ ꯃꯈꯣꯡ ꯃꯈꯨꯠ ꯄꯨꯟꯁꯤꯜꯂꯒ ꯊꯝꯂꯝꯕꯒꯤ ꯁꯤꯟꯁꯨ ꯄꯨꯂꯤꯁꯅ ꯃꯥꯡꯖꯧꯅꯅ ꯐꯣꯇꯣ ꯂꯧꯈ꯭ꯔꯦ꯫ ꯊꯧꯗꯣꯛ ꯑꯁꯤꯒ ꯃꯔꯤ ꯂꯩꯅꯅ ꯈꯨꯜꯗ ꯄꯦꯇ꯭ꯔꯣꯂꯤꯡ ꯆꯠꯄ ꯋꯥꯠꯄꯒꯤ ꯃꯔꯥꯜꯗ ꯄꯨꯂꯤꯁ ꯑꯅꯤ ꯊꯕꯛꯇꯒꯤ ꯁꯁꯄꯦꯟ ꯇꯧꯈ꯭ꯔꯦ꯫ IGP ꯃꯁꯥꯃꯛ ꯑꯃꯁꯨꯡ ꯗꯤꯁꯇ꯭ꯔꯤꯛ ꯃꯦꯖꯤꯁꯇ꯭ꯔꯦꯠ ꯁꯦꯁꯃꯅꯤ ꯄꯥꯟꯗꯦꯅ ꯔꯦꯞ ꯀꯦꯁꯀ ꯃꯔꯤ ꯂꯩꯅꯅ ꯏꯟꯀ꯭ꯋꯥꯏꯔꯤ ꯇꯧꯅꯕ ꯚꯤꯛꯇꯤꯝꯒꯤ ꯌꯨꯝꯗ ꯉꯔꯥꯡ ꯅꯨꯃꯤꯗꯥꯡꯋꯥꯏꯔꯝ ꯆꯪꯂꯝꯈꯤ꯫ ꯀꯣꯟꯅ ꯁꯤꯔꯦ ꯍꯥꯏꯕꯒꯤ ꯄꯥꯎ ꯐꯪꯕꯅꯤ ꯍꯥꯏꯅ IG ꯁꯇ꯭ꯌꯅꯥꯔꯥꯌꯟꯅ ꯄꯥꯎꯗꯝꯈꯤ꯫ ꯑꯇꯣꯞꯄ ꯊꯧꯗꯣꯛ ꯑꯃꯗꯨꯅ ꯂꯈꯅꯧꯗꯒꯤ ꯀꯤꯂꯣꯃꯤꯇꯔ 165ꯃꯨꯛ ꯆꯠꯂꯒ ꯏꯁꯇꯔꯟ ꯎꯠꯇꯔ ꯄ꯭ꯔꯗꯦꯁꯀꯤ ꯄ꯭ꯔꯇꯥꯞꯅꯒꯔ ꯗꯤꯁꯇ꯭ꯔꯤꯛꯇ ꯊꯣꯛꯈꯤꯕꯅꯤ꯫ ꯃꯁꯥꯒꯤ ꯆꯍꯤ 17 ꯈꯛꯇ ꯉꯥꯏꯔꯤꯕ ꯀ꯭ꯂꯥꯁ 11 ꯇꯝꯕ ꯇꯤꯟꯑꯦꯖꯔ ꯂꯩꯁꯥꯕꯤ ꯑꯁꯤ ꯌꯨꯝꯂꯣꯟꯅꯅ ꯂꯩꯕ ꯅꯍꯥ ꯑꯍꯨꯝꯅ ꯒꯦꯡ ꯔꯦꯞ ꯇꯧꯈ꯭ꯔꯕ ꯃꯇꯨꯡ ꯉꯔꯥꯡ ꯅꯨꯃꯤꯗꯥꯡꯋꯥꯏꯔꯝ ꯃꯌꯨꯝꯒꯤ ꯒꯨꯍꯥꯗ ꯆꯣꯡꯊꯗꯨꯅ ꯁꯤꯖꯈꯤꯕꯒꯤ ꯈꯨꯗꯝ ꯐꯪꯂꯦ ꯍꯥꯏꯅ ꯗꯤꯁꯇ꯭ꯔꯤꯛ ꯑꯁꯤꯒꯤ ꯁꯦꯅꯤꯌꯔ ꯄꯨꯂꯤꯁ ꯑꯣꯐꯤꯁꯥꯔ ꯇꯅꯨ ꯎꯄꯥꯙ꯭ꯌꯥꯅ ꯐꯣꯡꯗꯣꯛꯈ꯭ꯔꯦ꯫ ꯑꯦꯀ꯭ꯌꯨꯁꯁꯤꯡ ꯑꯁꯤꯅ ꯏꯟꯈꯠꯂꯛꯂꯤꯕ ꯂꯩꯁꯥꯕꯤ ꯑꯁꯤ ꯍꯧꯈꯤꯕ ꯊꯥ 6ꯃꯨꯛ ꯌꯥꯝꯅ ꯇꯣꯏꯅ ꯁꯦꯛꯁꯨꯑꯦꯜ ꯍꯔꯥꯁꯃꯦꯟ ꯄꯤꯕꯒꯤ ꯈꯨꯗꯝ ꯐꯪꯂꯦ꯫ ꯆꯦꯟꯅꯕ ꯃꯤꯑꯣꯏ ꯑꯃ ꯐꯥꯕꯒ ꯂꯣꯏꯅꯅ ꯑꯇꯩ ꯑꯅꯤ ꯑꯃꯁꯨ ꯐꯥꯅꯕ ꯀꯣꯏꯊꯤ ꯊꯤꯔꯤ ꯍꯥꯏꯅ ꯑꯣꯐꯤꯁꯥꯔ ꯑꯁꯤꯅ ꯃꯈꯥ ꯇꯥꯈꯤ꯫ ꯆꯩꯔꯛ ꯑꯁꯤꯗ ꯆꯤꯐ ꯃꯤꯅꯤꯁꯇꯔ ꯌꯣꯒꯤ ꯑꯗꯤꯇ꯭ꯌꯅꯥꯊꯅ ꯐꯥꯕ ꯋꯥꯠꯂꯤꯕ ꯔꯦꯄꯤꯁꯁꯤꯡ ꯐꯥꯔꯒ ꯐꯥꯁ ꯇ꯭ꯔꯦꯛ ꯀꯣꯔꯠꯇ ꯗꯟꯗꯤ ꯄꯤꯍꯟꯅꯕ ꯑꯃꯗꯤ ꯑꯇꯩ ꯔꯦꯞꯀꯤ ꯀꯦꯁꯁꯤꯡ ꯏꯟꯀ꯭ꯋꯥꯏꯔꯤ ꯊꯨꯅ ꯇꯧꯅꯕ ꯄꯨꯂꯤꯁꯇ ꯏꯟꯁꯇ꯭ꯔꯛꯁꯟ ꯄꯤꯈ꯭ꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯆꯥꯏꯅꯥꯒꯤ ꯄ꯭ꯔꯁꯤꯗꯦꯟꯠ ꯖꯤ ꯖꯤꯟꯄꯤꯡꯅ ꯂꯥꯟꯃꯤꯁꯤꯡ ꯂꯥꯟꯒꯤꯗꯃꯛꯇ ꯁꯦꯝ ꯁꯥꯅꯕ ꯈꯪꯍꯟꯈ꯭ꯔꯦ꯫ ꯆꯥꯏꯅꯥꯒꯤ ꯄ꯭ꯔꯁꯤꯗꯦꯟꯠ ꯖꯤ ꯖꯤꯟꯄꯤꯡꯅ ꯂꯥꯟꯃꯤꯁꯤꯡꯕꯨ ꯂꯥꯟꯒꯤꯗꯃꯛꯇ ꯁꯦꯝ ꯁꯥꯗꯨꯅ ꯂꯩꯅꯕ ꯈꯪꯍꯟꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯆꯥꯏꯅꯥꯒꯤ ꯈꯥ ꯊꯪꯕ ꯄ꯭ꯔꯣꯚꯤꯟꯁ ꯒ꯭ꯋꯥꯡꯗꯣꯡ ꯄ꯭ꯔꯣꯚꯤꯟꯁꯇ ꯂꯩꯕ ꯃꯤꯂꯤꯇꯔꯤ ꯕꯦꯁ ꯑꯃꯗ ꯈꯣꯡꯆꯠ ꯄꯥꯡꯊꯣꯛꯂꯗꯨꯅ ꯋꯥꯐꯝ ꯑꯁꯤ ꯈꯪꯍꯟꯈꯤꯕꯅꯤ꯫ ꯄꯤꯄꯜ ꯂꯤꯕꯔꯦꯁꯟ ꯑꯥꯔꯃꯤ ꯃꯦꯔꯤ ꯀꯣꯔꯒꯤ ꯄꯦꯔꯦꯗ ꯑꯃ ꯋꯥꯡꯖꯧ ꯁꯤꯇꯤꯗ ꯄꯥꯡꯊꯣꯛꯈꯤꯕꯕꯨ ꯏꯟꯁꯄꯦꯛꯁꯟ ꯇꯧꯔꯗꯨꯅ ꯄ꯭ꯔꯁꯤꯗꯦꯟꯠ ꯖꯤ ꯖꯤꯟꯄꯤꯡꯅ ꯍꯥꯏꯈꯤꯕꯗ, ꯂꯥꯟꯃꯤꯁꯤꯡꯅ ꯁ꯭ꯇꯦꯠ ꯑꯣꯐ ꯍꯥꯏ ꯑꯦꯂꯥꯔꯠꯇ ꯂꯩꯅꯕꯒꯤ ꯋꯥꯐꯝ ꯈꯪꯍꯟꯈꯤꯕꯒ ꯂꯣꯏꯅꯅ ꯂꯣꯌꯦꯜ ꯑꯣꯏꯕ ꯃꯑꯣꯡꯗ ꯃꯊꯧ ꯅꯤꯡꯊꯤꯖꯅ ꯄꯥꯡꯊꯣꯛꯅꯕꯒꯤꯗꯃꯛꯇ ꯁꯦꯝ ꯁꯥꯗꯨꯅ ꯂꯩꯅꯕꯒꯤ ꯋꯥꯐꯝꯁꯨ ꯇꯛꯁꯤꯟꯈ꯭ꯔꯦ꯫ ꯄ꯭ꯔꯁꯤꯗꯦꯟꯠ ꯖꯤ ꯖꯤꯟꯄꯤꯡꯒꯤ ꯒꯨꯋꯥꯡꯖꯣꯡꯒꯤ ꯈꯣꯡꯆꯠ ꯑꯁꯤ ꯁꯦꯟꯖꯦꯡ ꯁ꯭ꯄꯦꯁꯤꯑꯦꯜ ꯏꯀꯣꯅꯣꯃꯤ ꯖꯣꯟꯒꯤ 40ꯁꯨꯕ ꯑꯦꯅꯤꯚꯔꯁꯔꯤꯒꯤ ꯅꯤꯡꯁꯤꯡꯕꯒꯤ ꯊꯧꯔꯝ ꯄꯥꯂꯟꯒ ꯃꯔꯤ ꯂꯩꯅꯅ ꯐꯣꯡꯗꯣꯛꯈꯤꯕꯅꯤ꯫ ꯁꯦꯟꯖꯦꯟ ꯁ꯭ꯄꯦꯁꯤꯑꯦꯜ ꯏꯀꯣꯅꯣꯃꯤ ꯖꯣꯟ ꯑꯁꯤ ꯐꯣꯔꯦꯟ ꯀꯦꯄꯤꯇꯦꯜ ꯑꯦꯇ꯭ꯔꯦꯛ ꯇꯧꯅꯕꯒꯤꯗꯃꯛ ꯏꯪ 1980ꯗ ꯏꯁꯇꯥꯕ꯭ꯂꯤꯁ ꯇꯧꯈꯤꯕꯅꯤ꯫ ꯆꯥꯏꯅꯥꯒꯤ ꯏꯀꯣꯅꯣꯃꯤꯛ ꯑꯁꯤ ꯈꯨꯃꯥꯡ ꯌꯥꯡꯁꯤꯟꯅꯕ ꯍꯣꯠꯅꯕꯗ ꯃꯁꯤꯅ ꯃꯔꯨꯑꯣꯏꯕ ꯊꯧꯗꯥꯡ ꯂꯧꯔꯤ꯫ ꯆꯥꯏꯅꯥ ꯂꯩꯕꯥꯛ ꯑꯁꯤ ꯃꯥꯂꯦꯝꯒꯤ ꯑꯣꯏꯅ ꯁꯦꯜ ꯄꯥꯏꯕꯗ USꯀꯤ ꯍꯦꯛ ꯃꯊꯪꯗ ꯑꯅꯤꯁꯨꯕꯗ ꯂꯩꯔꯤꯕ ꯂꯩꯕꯥꯛꯅꯤ꯫ ꯄ꯭ꯔꯁꯤꯗꯦꯟꯠ ꯖꯤ ꯖꯤꯟꯄꯤꯡꯅ ꯈꯣꯡꯆꯠ ꯄꯥꯡꯊꯣꯛꯈꯤꯕ ꯑꯗꯨ ꯆꯥꯏꯅꯥ ꯑꯃꯗꯤ USꯀꯤ ꯃꯔꯛꯇ ꯁꯥꯎꯊ ꯆꯥꯏꯅꯥ ꯁꯤꯗ ꯎꯪꯈꯠꯅꯕ ꯍꯦꯟꯒꯠꯂꯛꯂꯤꯕ ꯑꯃꯗꯤ ꯏꯟꯗꯤꯌꯥ ꯑꯃꯗꯤ ꯆꯥꯏꯅꯥꯒꯤ ꯃꯔꯛꯇ ꯉꯝꯈꯩꯒ ꯃꯔꯤ ꯂꯩꯅꯅ ꯃꯨꯛꯅꯕꯒꯤ ꯊꯧꯑꯣꯡꯁꯤꯡ ꯍꯦꯟꯒꯠꯂꯛꯈꯤꯕ ꯆꯩꯔꯛꯇ ꯊꯣꯛꯈꯤꯕꯅꯤ꯫ ꯆꯥꯏꯅꯥꯅ ꯇꯥꯏꯋꯥꯟꯒ ꯌꯥꯅꯗꯕꯒꯤ ꯊꯧꯑꯣꯡꯁꯤꯡꯁꯨ ꯌꯥꯝꯅ ꯀꯟꯅ ꯍꯦꯟꯒꯠꯂꯛꯂꯤ꯫ ꯆꯥꯏꯅꯥꯅꯗꯤ ꯇꯥꯏꯋꯥꯟꯕꯨ ꯃꯈꯣꯏꯒꯤ ꯇꯦꯔꯤꯇꯣꯔꯤꯒꯤ ꯃꯅꯨꯡ ꯆꯟꯅ ꯂꯩꯕ ꯂꯝꯗꯝꯁꯤꯡꯒꯤ ꯁꯔꯨꯛꯅꯤ ꯍꯥꯏꯅ ꯀ꯭ꯂꯦꯝ ꯇꯧꯈꯤꯕꯒ ꯂꯣꯏꯅꯅ ꯀꯔꯤꯒꯨꯝꯕ ꯗꯔꯀꯥꯔ ꯂꯩꯕ ꯊꯣꯛꯂꯒꯗꯤ ꯃꯤꯂꯤꯇꯔꯤꯒꯤ ꯁꯛꯇꯤ ꯁꯤꯖꯤꯟꯅꯗꯨꯅ ꯂꯥꯟꯗꯥꯁꯤꯟꯒꯅꯤ ꯍꯥꯏꯕꯒꯤ ꯋꯥꯐꯝꯁꯨ ꯊꯝꯂꯤꯕꯅꯤ꯫ ꯆꯥꯏꯅꯥꯅ ꯆꯠꯊꯔꯛꯈꯤꯕ ꯊꯧꯑꯣꯡ ꯑꯁꯤꯅ ꯃꯔꯝ ꯑꯣꯏꯔꯒ USꯅꯁꯨ ꯊꯦꯡꯅꯅꯕꯒꯤꯗꯃꯛꯇ ꯃꯤꯂꯤꯇꯔꯤꯒꯤ ꯈꯣꯡꯊꯥꯡ ꯆꯞ ꯆꯥꯅ ꯂꯧꯈꯠꯂꯤ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫